ꯇꯨꯡꯗ ꯂꯥꯛꯀꯗꯕ ꯆꯥꯗꯥ ꯅꯧꯗꯥꯁꯤꯡꯅꯁꯨ ꯑꯩꯈꯣꯏꯉꯣꯟꯗ ꯂꯥꯟꯅ ꯇꯧꯒꯅꯤ꯫ ꯇꯨꯃꯤꯟ ꯇꯨꯃꯤꯟ ꯂꯩꯊꯣꯛꯄ ꯇꯥꯔꯒꯗꯤ ꯇꯨꯡꯗ ꯑꯩꯈꯣꯏ ꯅꯤꯡꯉꯝꯗꯕ ꯂꯥꯛꯀꯅꯤ꯫ ꯕꯤꯜ ꯑꯁꯤꯕꯨ ꯌꯥꯅꯤꯡꯗꯦ ꯍꯥꯏꯗꯨꯅ ꯐꯣꯡꯗꯣꯔꯛꯄ ꯃꯤꯑꯣꯏꯁꯤꯡꯒꯤ ꯃꯁꯤꯡ 60,14,749 ꯁꯨꯔꯦ꯫ ꯑꯜꯍꯝꯗꯨꯂꯤꯜꯂꯥꯍ, ꯋꯥꯛꯐ ꯑꯦꯃꯦꯟꯗꯃꯦꯟꯠ ꯕꯤꯜ 2024 ꯍꯥꯏꯔꯤꯕ ꯕꯤꯜ ꯑꯁꯤꯕꯨ ꯌꯥꯅꯤꯡꯗꯦ ꯍꯥꯏꯗꯨꯅ ꯐꯣꯡꯗꯣꯔꯛꯄ ꯃꯤꯑꯣꯏꯁꯤꯡꯒꯤ ꯃꯁꯤꯡ ꯉꯁꯤ ꯇꯥꯔꯤꯛ 10 ꯑꯁꯤ ꯐꯥꯎꯕꯗ ꯃꯤꯑꯣꯏ 60,14,749 ꯁꯨꯔꯦ꯫ ꯉꯁꯤꯒꯤ ꯇꯥꯔꯤꯛ ꯑꯁꯤ ꯐꯥꯎꯕꯗ꯫ ꯃꯁꯤ ꯑꯩꯈꯣꯏꯅ ꯌꯦꯡꯕ ꯃꯇꯝꯗ ꯌꯥꯝꯅ ꯌꯥꯝꯕ ꯃꯁꯤꯡ ꯑꯣꯏꯅꯗꯤ ꯎꯕ, ꯑꯗꯨꯕꯨ ꯂꯩꯔꯤꯕ ꯃꯨꯁꯜꯃꯥꯟꯒꯤ ꯄꯣꯄꯨꯂꯦꯁꯟ ꯑꯁꯤꯒ ꯌꯥꯝꯅ ꯆꯥꯟꯅꯗꯦ꯫ ꯑꯗꯨꯅ ꯃꯁꯤ ꯑꯩꯈꯣꯏ ꯌꯥꯔꯤꯕꯃꯈꯣꯏ ꯊꯥꯖꯟꯅꯤꯡꯉꯥꯏꯒꯤ ꯌꯥꯗꯦ ꯍꯥꯏꯕ ꯑꯁꯤ ꯐꯣꯡꯗꯣꯛꯅꯤꯡꯉꯥꯏꯒꯤ ꯋꯥꯈꯜ ꯊꯝꯁꯤ꯫ ꯃꯔꯝꯗꯤ ꯃꯨꯁꯜꯃꯥꯟ ꯀꯔꯣꯔ 20ꯒꯤ ꯆꯥꯡ ꯏꯟꯗꯤꯌꯥꯗ ꯂꯩꯔꯤꯕꯅꯤ꯫ ꯍꯥꯏꯔꯤꯕ ꯀꯔꯣꯔ 20 ꯑꯁꯤꯒꯤ ꯃꯅꯨꯡꯗꯒꯤ ꯂꯥꯈ 60 ꯈꯛꯅ ꯌꯥꯅꯤꯡꯗꯦ ꯍꯥꯏꯅ ꯐꯣꯡꯗꯣꯔꯛꯄ ꯑꯁꯤꯗꯤ ꯑꯇꯩ ꯂꯦꯝꯍꯧꯔꯤꯕꯁꯤꯡ ꯑꯁꯤꯅ ꯌꯥꯅꯤꯡꯂꯤꯕꯔꯥ ꯍꯥꯏꯕ ꯋꯥꯍꯪ ꯑꯃ ꯑꯩꯈꯣꯏꯗ ꯂꯥꯛꯂꯒꯅꯤ꯫ ꯑꯗꯨꯅ ꯑꯩꯈꯣꯏꯒꯤꯗꯃꯛꯇꯁꯨ ꯊꯦꯡꯅꯕꯤꯔꯤꯕ ꯑꯣꯄꯣꯖꯤꯁꯟ ꯄꯥꯔꯇꯤꯁꯤꯡ ꯑꯃꯗꯤ ꯂꯩꯔꯤꯕ ꯔꯨꯂꯔ ꯄꯥꯔꯇꯤꯁꯤꯡꯅ ꯃꯨꯁꯜꯃꯥꯟꯁꯤꯡꯒꯤꯗꯃꯛꯇ ꯈꯜꯂꯒ ꯃꯈꯣꯏꯅꯁꯨ ꯊꯦꯡꯅꯕꯤꯔꯤ, ꯕꯤꯜ ꯑꯁꯤꯕꯨ ꯌꯥꯅꯤꯡꯗꯦ ꯍꯥꯏꯅ ꯐꯣꯡꯗꯣꯛꯂꯤ꯫ ꯑꯗꯨꯕꯨ ꯂꯩꯔꯤꯕ ꯃꯨꯁꯜꯃꯥꯟ ꯑꯩꯈꯣꯏ ꯏꯁꯥꯃꯛꯅ ꯃꯁꯤ ꯌꯥꯅꯤꯡꯗꯦ ꯍꯥꯏꯕ ꯑꯁꯤ ꯍꯦꯟꯅ ꯊꯣꯏꯅ ꯃꯁꯤꯡ ꯌꯥꯝꯅ ꯐꯣꯡꯗꯣꯛꯇꯕ ꯇꯥꯔꯕꯗꯤ ꯑꯩꯈꯣꯏꯒꯤꯗꯃꯛꯇ ꯊꯦꯡꯅꯔꯤꯕ ꯃꯤꯑꯣꯏꯁꯤꯡ ꯑꯗꯨꯗ ꯃꯈꯣꯏꯅ ꯊꯦꯡꯅꯕ ꯃꯇꯝꯗ ꯍꯦꯟꯅ ꯑꯋꯥꯕ ꯑꯣꯏꯒꯅꯤ꯫ ꯃꯁꯤꯒꯤ ꯃꯇꯥꯡꯗ ꯍꯖꯔꯠ ꯃꯨꯐꯇꯤ ꯁꯤꯔꯥꯖ ꯁꯥꯍꯕꯅ ꯌꯥꯝꯅ ꯄꯨꯛꯅꯤꯡ ꯁꯣꯛꯅ, ꯊꯃꯣꯏ ꯁꯣꯛꯅ ꯃꯌꯥꯝꯗ ꯑꯄꯤꯜ ꯑꯃ ꯇꯧꯖꯔꯛꯂꯤ꯫ ꯑꯩꯈꯣꯏ ꯍꯥꯏꯔꯤꯕ ꯑꯄꯤꯜꯁꯤ ꯇꯥꯃꯤꯟꯅꯁꯤ꯫ ꯋꯔꯍꯃꯇꯨꯜꯂꯥꯍꯤ ꯋꯕꯔꯀꯥꯇꯨꯍꯨ꯫ ꯈꯣꯟꯖꯦꯜ ꯑꯁꯤꯅ ꯇꯥꯕ ꯃꯐꯝꯗ ꯂꯩꯕꯤꯔꯤꯕ ꯃꯨꯁꯂꯤꯝ ꯄ꯭ꯔꯖꯥ, ꯏꯆꯤꯜ ꯏꯅꯥꯎ, ꯏꯆꯦ ꯏꯆꯜ ꯄꯨꯝꯅꯃꯛꯀꯤ ꯃꯐꯝꯗ, ꯑꯗꯨꯒ ꯃꯔꯨꯑꯣꯏꯅ ꯃꯗꯔꯁꯥ, ꯃꯛꯇꯕꯀꯤ ꯎꯁꯇꯥꯗꯁꯤꯡ, ꯃꯁꯖꯤꯗꯀꯤ ꯏꯃꯥꯝꯁꯤꯡ, ꯖꯃꯤꯌꯠ ꯎꯂꯃꯥ ꯃꯅꯤꯄꯨꯔꯒꯤ ꯃꯦꯝꯕꯔꯁꯤꯡ ꯑꯃꯁꯨꯡ ꯀ꯭ꯂꯕ ꯑꯣꯔꯒꯅꯥꯏꯖꯦꯁꯟ ꯄꯨꯝꯅꯃꯛꯀꯤ ꯊꯧ ꯄꯨꯕꯤꯔꯤꯕ ꯏꯆꯤꯜ ꯏꯅꯥꯎꯁꯤꯡ ꯄꯨꯝꯅꯃꯛꯇ ꯇꯣꯜꯂꯕ ꯕꯟꯗꯥ ꯒꯨꯅꯥꯒꯥꯔꯅ ꯈꯪꯍꯟꯖꯔꯤ ꯃꯗꯨꯗꯤ ꯍꯧꯖꯤꯛ ꯍꯧꯖꯤꯛ ꯑꯩꯈꯣꯏꯒꯤ ꯏꯟꯗꯤꯌꯥꯁꯤꯗ ꯂꯩꯔꯤꯕ ꯋꯥꯛꯐ ꯇꯧꯔꯛꯇꯅ ꯆꯍꯤ ꯆꯥ ꯀꯌꯥꯗꯩ ꯂꯩꯔꯛꯈ꯭ꯔꯕ ꯑꯗꯨꯒꯨꯝꯕ ꯑꯜꯂꯥꯍꯒꯤ ꯑꯣꯏꯈ꯭ꯔꯕ, ꯀꯅꯥꯒꯨꯝꯕ ꯑꯃꯅ ꯃꯄꯨ ꯑꯣꯏꯕ ꯌꯥꯗ꯭ꯔꯕ ꯃꯁꯖꯤꯗ, ꯃꯗꯔꯁꯥ, ꯀꯕꯔꯁꯇꯥꯟ, ꯏꯗꯒꯥ ꯑꯁꯤꯅꯆꯤꯡꯕ ꯑꯇꯣꯞ ꯑꯇꯣꯞꯄ ꯋꯥꯛꯐꯒꯤ ꯑꯣꯏꯕ ꯄ꯭ꯔꯣꯄꯔꯇꯤ ꯃꯌꯥꯝ ꯑꯃ ꯂꯩꯔꯤꯕꯁꯤ ꯄꯨꯝꯅꯃꯛ ꯑꯁꯤꯕꯨ ꯃꯨꯁꯜꯃꯥꯟꯒꯤ ꯈꯨꯗꯨꯝꯗ ꯂꯩꯍꯟꯗꯅꯕ ꯑꯃꯁꯨꯡ ꯃꯁꯤ ꯃꯨꯟꯊꯣꯛꯄ, ꯂꯧꯊꯣꯛꯄ ꯌꯥꯅꯕ ꯏꯟꯗꯤꯌꯥ ꯒꯣꯔꯃꯦꯟꯅ ꯇꯧꯅꯤꯡꯕꯇ ꯇꯧꯕ ꯌꯥꯅꯕꯒꯤ ꯕꯤꯜ ꯑꯃ ꯄꯥꯁ ꯇꯧꯔꯒ ꯃꯗꯨꯕꯨ ꯆꯠꯅꯍꯟꯅꯕꯒꯤ ꯍꯣꯠꯅꯔꯛꯏꯕꯁꯤ, ꯃꯁꯤ ꯍꯧꯖꯤꯛ ꯍꯧꯖꯤꯛꯃꯛꯇꯤ ꯑꯔꯣꯏꯕ ꯑꯣꯏꯅ ꯃꯈꯣꯏꯅ ꯄꯥꯁ ꯇꯧꯕ ꯉꯝꯗ꯭ꯔꯤ꯫ ꯄꯥꯁ ꯇꯧꯅꯕꯒꯤꯗꯃꯛꯇ ꯃꯈꯥ ꯇꯥꯅ ꯃꯈꯣꯏ ꯄꯥꯔꯂꯥꯃꯦꯟꯗ ꯑꯃꯨꯛ ꯍꯟꯅ ꯈꯟꯅ ꯅꯩꯅꯕꯒꯤ ꯀꯔꯤ ꯄ꯭ꯔꯣꯒ꯭ꯔꯥꯝ ꯑꯃ ꯂꯥꯛꯀꯗꯧꯔꯤ꯫ ꯃꯁꯤꯒꯤ ꯃꯃꯥꯡꯁꯤꯗ ꯆꯠꯂꯤꯕ ꯊꯥ ꯑꯁꯤꯒꯤ ꯇꯥꯡ 13 ꯐꯥꯎꯕꯒꯤ ꯃꯅꯨꯡꯗ ꯑꯣꯜ ꯏꯟꯗꯤꯌꯥꯗ ꯂꯩꯔꯤꯕ ꯃꯨꯁꯜꯃꯥꯟ ꯃꯌꯥꯝꯁꯤꯅ ꯑꯣꯔ ꯅꯟ ꯃꯨꯁꯂꯤꯝ ꯏꯆꯤꯜ ꯏꯅꯥꯎꯁꯤꯡꯅꯁꯨ ꯃꯁꯤꯒꯤ ꯕꯤꯜꯁꯦ ꯑꯩꯈꯣꯏ ꯌꯥꯅꯤꯡꯗꯦ, ꯃꯁꯤ ꯔꯤꯖꯦꯛ ꯇꯧꯕꯤꯌꯨ ꯍꯥꯏꯕꯁꯤ, ꯃꯁꯤ ꯃꯁꯤꯡ ꯌꯥꯝꯅ ꯊꯥꯒꯠꯍꯧꯕ ꯇꯥꯔꯒꯗꯤ, ꯍꯧꯖꯤꯛ ꯍꯧꯖꯤꯛꯁꯨ ꯑꯣꯄꯣꯖꯤꯁꯟꯒꯤ MPꯁꯤꯡꯅ ꯃꯁꯤꯗ ꯑꯊꯤꯡꯕ ꯑꯃ ꯑꯣꯏꯅ ꯑꯊꯤꯡꯕ ꯊꯝꯂꯒ ꯂꯩꯔꯤ, ꯃꯁꯤ ꯄꯥꯁ ꯇꯧꯕ ꯑꯩꯈꯣꯏ ꯄꯥꯝꯗꯦ ꯍꯥꯏꯗꯨꯅ꯫ ꯑꯗꯨ ꯃꯔꯨ ꯑꯣꯏꯅꯗꯤ ꯃꯨꯁꯜꯃꯥꯟ ꯑꯩꯈꯣꯏ ꯂꯣꯏꯅꯃꯛꯅ, ꯀꯜꯃꯥ ꯋꯥꯂꯥ ꯈꯨꯗꯤꯡꯃꯛꯅ ꯃꯁꯤ ꯑꯩꯈꯣꯏꯒꯤ ꯏꯊꯧꯅꯦꯅ ꯈꯜꯂꯒ, ꯏꯄꯥ ꯏꯄꯨꯁꯤꯡꯅ ꯆꯍꯤ ꯆꯥ ꯀꯌꯥ ꯀꯌꯥꯗꯒꯤ ꯊꯝꯕꯤꯔꯝꯂꯕ, ꯇꯨꯡ ꯀꯣꯏꯅ ꯀꯌꯥꯃꯠ ꯐꯥꯎꯕ ꯂꯩꯍꯧꯔꯒꯗꯕ ꯋꯥꯛꯐꯒꯤ ꯄ꯭ꯔꯣꯄꯔꯇꯤꯁꯦ, ꯃꯁꯤ ꯋꯥꯛꯐ ꯑꯣꯏꯅ ꯑꯗꯨꯝ ꯂꯩꯍꯟꯕꯤꯅꯕ, ꯃꯁꯤ ꯀꯅꯥꯒꯨꯝꯕ ꯑꯃꯒꯤ ꯃꯈꯨꯠꯇ ꯇꯥꯍꯟꯗꯅꯕ, ꯒꯣꯔꯃꯦꯟꯅ ꯇꯧꯅꯤꯡꯕ ꯇꯧꯕ ꯌꯥꯗꯅꯕꯁꯦ, ꯃꯁꯤꯒꯤꯗꯃꯛꯇ ꯑꯩꯈꯣꯏꯅ ꯇꯧꯕ ꯉꯝꯕ ꯎꯄꯥꯏ ꯍꯥꯏꯕꯁꯤ ꯍꯧꯖꯤꯛ ꯍꯧꯖꯤꯛ ꯔꯥꯏ ꯈꯣꯝꯃꯤ꯫ ꯑꯩꯈꯣꯏ ꯃꯁꯤꯗ ꯔꯥꯏ ꯄꯤꯍꯧꯕ, ꯃꯁꯤ ꯑꯩꯈꯣꯏ ꯌꯥꯅꯤꯡꯗꯦ, ꯃꯁꯤꯒꯤ ꯕꯤꯜꯁꯦ ꯔꯤꯖꯦꯛ ꯇꯧ ꯍꯥꯏꯕꯁꯦ, ꯃꯁꯤ ꯑꯀꯟꯕ ꯃꯑꯣꯡꯗ ꯑꯩꯈꯣꯏ ꯏꯁꯥ ꯏꯁꯥꯒꯤ ꯔꯥꯏꯗꯨ ꯄꯤꯅꯕꯒꯤꯗꯃꯛꯇ ꯍꯧꯖꯤꯛ ꯃꯨꯁꯂꯤꯝ ꯄꯔꯁꯣꯅꯦꯜ ꯂꯣ ꯕꯣꯔꯗꯀꯤ ꯃꯥꯏꯀꯩꯗꯒꯤ ꯊꯥꯗꯣꯔꯛꯂꯤꯕ ꯃꯥꯒꯤ ꯅꯤꯇꯤ ꯅꯤꯌꯣꯝ ꯑꯃ ꯄꯤꯔꯤ꯫ ꯑꯗꯨ ꯑꯈꯪꯕ ꯅꯍꯥꯁꯤꯡꯒ ꯇꯥꯟꯅꯔꯒ ꯃꯁꯤ ꯏꯁꯥ ꯏꯁꯥꯒꯤ ꯃꯣꯕꯥꯏꯜꯗꯒꯤ ꯍꯥꯏꯔꯤꯕ ꯕꯤꯜ ꯑꯁꯤ ꯑꯩꯈꯣꯏ ꯌꯥꯅꯤꯡꯗꯦ, ꯃꯁꯤ ꯔꯤꯖꯦꯛ ꯇꯧꯕꯤ ꯍꯥꯏꯕꯗꯨ ꯑꯗꯨꯗ ꯇꯆ ꯇꯧꯔꯒ ꯑꯩꯈꯣꯏ ꯊꯥꯖꯤꯟꯒꯗꯕꯅꯤ꯫ ꯑꯗꯨꯅ ꯃꯁꯤꯒꯤꯗꯃꯛꯇ ꯑꯩꯅ ꯃꯤꯌꯥꯝ ꯄꯨꯝꯅꯃꯛꯇ ꯗꯔꯈꯥꯁ ꯇꯧꯖꯔꯤ ꯃꯗꯨꯗꯤ ꯃꯁꯤ ꯏꯁꯥꯒꯤ ꯇꯉꯥꯏ ꯐꯗꯕ ꯄꯣꯠꯁꯛ ꯑꯃꯅꯤ ꯈꯟꯕꯤꯔꯒ ꯃꯁꯤ ꯑꯩꯈꯣꯏ ꯇꯧꯍꯧꯁꯤ꯫ ꯑꯩꯈꯣꯏ ꯃꯌꯥꯝꯒꯤ ꯔꯥꯏꯗꯨꯅ ꯃꯔꯝ ꯑꯣꯏꯔꯒ ꯏꯟꯗꯤꯌꯥ ꯒꯣꯔꯃꯦꯟꯅ ꯃꯁꯤ ꯃꯨꯁꯂꯤꯝ ꯄꯨꯝꯅꯃꯛꯅ ꯌꯥꯅꯤꯡꯗꯦ ꯍꯥꯏꯕꯗꯨ ꯃꯥꯡꯗ ꯂꯥꯛꯄ ꯇꯥꯔꯗꯤ ꯑꯗꯨꯗ ꯃꯈꯣꯏ ꯄꯥꯁ ꯇꯧꯕ ꯉꯝꯃꯣꯏ꯫ ꯑꯗꯒꯤ ꯑꯣꯄꯣꯖꯤꯁꯟꯒꯤ ꯏꯆꯤꯜ ꯏꯅꯥꯎꯁꯤꯡ, MPꯁꯤꯡꯅ ꯑꯩꯈꯣꯏꯒꯤꯗꯃꯛꯇ ꯃꯁꯤꯗ ꯀꯟꯅ ꯊꯤꯡꯕ ꯑꯃ ꯄꯤꯔꯒ ꯄꯔꯥ ꯑꯃ ꯂꯧꯊꯔꯛꯏꯁꯦ, ꯈꯟꯅ ꯅꯩꯅꯕꯒꯤ ꯃꯇꯥꯡ ꯑꯃ, ꯃꯁꯤꯗ ꯃꯈꯣꯏꯗ ꯃꯄꯥꯡꯒꯜ ꯑꯣꯏꯒꯅꯤ꯫ ꯑꯗꯨ ꯑꯩꯈꯣꯏꯅ ꯇꯨꯃꯤꯟ ꯇꯨꯃꯤꯟ ꯂꯩꯊꯣꯛꯄ ꯇꯥꯔꯒꯗꯤ ꯇꯨꯡꯗ ꯑꯩꯈꯣꯏ ꯅꯤꯡꯉꯝꯗꯕ ꯂꯥꯛꯀꯅꯤ, ꯑꯩꯈꯣꯏ ꯂꯥꯏꯕꯛ ꯊꯤꯕ ꯑꯣꯏꯒꯅꯤ꯫ ꯑꯗꯨ ꯇꯨꯡꯗ ꯂꯥꯛꯀꯗꯕ ꯆꯥꯗꯥ ꯅꯧꯗꯥꯁꯤꯡꯅꯁꯨ ꯑꯩꯈꯣꯏꯉꯣꯟꯗ ꯂꯥꯟꯅ ꯇꯧꯒꯅꯤ꯫ ꯑꯩꯈꯣꯏ ꯏꯄꯥ ꯏꯄꯨꯁꯤꯡꯅ ꯑꯩꯈꯣꯏꯒꯤꯗꯃꯛꯇ ꯀꯔꯤꯝꯇ ꯍꯣꯠꯅꯕꯤꯔꯝꯗꯦ ꯍꯥꯏꯕꯁꯦ ꯑꯜꯂꯥꯍꯒꯤ ꯃꯅꯥꯛꯇ ꯃꯔꯨ ꯑꯣꯏꯅ ꯑꯩꯈꯣꯏ ꯄꯥꯎꯈꯨꯝ ꯄꯤꯅꯤꯡꯉꯥꯏ ꯂꯩꯔꯣꯏ꯫ ꯋꯥꯛꯐ ꯑꯣꯏꯈ꯭ꯔꯕ ꯄꯣꯠꯁꯦ ꯃꯁꯤ ꯀꯌꯥꯃꯠ ꯐꯥꯎꯕꯒꯤꯅꯤ꯫ ꯀꯅꯥꯒꯨꯝꯕ ꯒꯣꯔꯃꯦꯟꯅꯁꯨ ꯂꯧꯁꯤꯟꯕ ꯌꯥꯗꯦ, ꯀꯅꯥꯒꯨꯝꯕ ꯂꯅꯥꯏꯒꯤ ꯃꯤ ꯑꯃꯁꯨ ꯂꯧꯁꯤꯟꯕ ꯌꯥꯗꯦ꯫ الوقف لله تعالى, ꯋꯥꯛꯐ ꯇꯧꯈ꯭ꯔꯕ ꯄꯣꯠꯁꯦ ꯑꯜꯂꯥꯍ ꯈꯛꯇꯒꯤꯅꯦꯕ꯫ لا يبيع ولا يباع꯫ ꯑꯗꯣ ꯀꯅꯥꯒꯨꯝꯕ ꯑꯃꯅ ꯂꯩꯕ ꯌꯣꯟꯕꯁꯨ ꯌꯥꯗꯦ꯫ ꯑꯁꯨꯃꯥꯏꯅ ꯀꯅꯥꯒꯨꯝꯕꯅ ولا يملك, ꯃꯄꯨ ꯑꯣꯏꯕꯁꯨ ꯌꯥꯗꯦ꯫ ꯑꯗꯣ ꯁꯨꯃꯥꯏꯅ ꯂꯩꯔꯤ ꯄꯣꯠꯁꯤꯗ ꯏꯟꯗꯤꯌꯥ ꯒꯣꯔꯃꯦꯟꯅ ꯃꯈꯣꯏꯒꯤ ꯃꯈꯨꯠꯇ ꯇꯥꯍꯜꯂꯒ ꯂꯧꯊꯣꯛꯄ ꯃꯨꯟꯊꯣꯛꯄ ꯌꯥꯅꯕ ꯍꯣꯠꯅꯔꯤꯁꯤ꯫ ꯍꯧꯖꯤꯛꯁꯨ ꯅꯝꯗꯅ ꯃꯐꯝ ꯀꯌꯥ ꯀꯌꯥꯗ ꯏꯗꯤꯒꯥ ꯀꯌꯥ, ꯑꯗꯒꯤ ꯃꯗꯔꯁꯥ ꯀꯌꯥ, ꯑꯁꯨꯃꯥꯏꯅ ꯃꯁꯖꯤꯗ ꯀꯌꯥ ꯊꯨꯒꯥꯏ ꯌꯩꯈꯥꯏꯕꯒꯤ ꯃꯨꯟꯊꯣꯛꯄꯒꯤ ꯊꯕꯛ ꯆꯠꯊꯈ꯭ꯔꯕꯁꯤꯅꯦ, ꯕꯤꯜꯁꯤ ꯄꯥꯁ ꯇꯧꯗ꯭ꯔꯤꯉꯩꯗ ꯐꯥꯎꯕꯗ꯫ ꯀꯔꯤꯒꯨꯝꯕ ꯕꯤꯜꯁꯤ ꯄꯥꯁ ꯇꯧꯈꯤꯕ ꯇꯥꯔꯗꯤ ꯃꯗꯨꯗ ꯀꯔꯤ ꯑꯣꯏꯔꯛꯀꯅꯤ ꯍꯥꯏꯕꯁꯦ ꯈꯟꯊꯕꯤꯌꯣꯕ꯫ ꯑꯗꯨꯅ ꯑꯩꯈꯣꯏ ꯇꯨꯃꯤꯟꯅ ꯂꯩꯊꯣꯛꯄ ꯌꯥꯗꯦ꯫ ꯃꯇꯝ ꯌꯥꯝꯅ ꯇꯦꯜꯂꯦ꯫ ꯉꯁꯤ ꯇꯥꯡ 9ꯅꯤ, ꯇꯥꯡ 13ꯗ ꯔꯥꯏ ꯈꯣꯝꯕꯒꯤ ꯃꯇꯝꯁꯤ ꯑꯔꯣꯏꯕꯅꯦ꯫ ꯑꯗꯨꯅ ꯇꯥꯡ 13ꯒꯤ ꯃꯃꯥꯡꯁꯤꯗ ꯌꯨꯝꯊꯣꯡ ꯌꯨꯝꯊꯣꯡꯗ ꯆꯠꯂꯒ ꯏꯃꯥꯝꯁꯤꯡ, ꯎꯁꯇꯥꯗꯁꯤꯡ, ꯑꯗꯒꯤ ꯀ꯭ꯂꯕ ꯑꯣꯔꯒꯅꯥꯏꯖꯦꯁꯟꯁꯤꯡꯒꯤ ꯏꯆꯤꯜ ꯏꯅꯥꯎꯁꯤꯡ, ꯅꯧꯖꯋꯥꯟꯁꯤꯡ, ꯑꯗꯒꯤ ꯖꯃꯤꯌꯠ ꯎꯂꯃꯥꯒꯤ ꯑꯩꯈꯣꯏꯒꯤ ꯊꯧꯅꯥ ꯂꯩꯕ ꯎꯂꯃꯥ ꯀꯔꯥꯝꯁꯤꯡ ꯄꯨꯝꯅꯃꯛꯅ ꯌꯨꯝꯊꯣꯡ ꯌꯨꯝꯊꯣꯡ ꯆꯠꯂꯒ ꯃꯁꯤꯒꯤ ꯕꯤꯜ ꯑꯁꯤ ꯑꯩꯈꯣꯏ ꯄꯥꯁ ꯇꯧꯍꯟꯕ ꯌꯥꯗꯦ ꯍꯥꯏꯕꯒꯤ ꯃꯁꯤꯒꯤ ꯔꯥꯏꯁꯤ ꯄꯤꯕꯤꯌꯨ꯫ ꯑꯗꯒꯤ ꯃꯁꯤꯒꯤ ꯇꯉꯥꯏ ꯐꯗꯕ ꯋꯥꯐꯝꯁꯤꯡꯗꯨ ꯚꯥꯞ ꯇꯥꯍꯟꯕꯤꯌꯨ ꯃꯤꯌꯥꯝꯗ꯫ ꯑꯜꯂꯥꯍ ꯇꯥꯂꯥꯅ ꯑꯩꯈꯣꯏ ꯄꯨꯝꯅꯃꯛꯀꯤ ꯗꯨꯋꯥ ꯀꯕꯨꯜ ꯇꯧꯕꯤꯁꯅꯨ꯫ ꯑꯩꯈꯣꯏꯒꯤ ꯑꯧꯀꯥꯐ ꯑꯣꯏꯈ꯭ꯔꯕ, ꯋꯥꯛꯐ ꯇꯧꯈ꯭ꯔꯕ ꯂꯝ ꯄꯨꯝꯅꯃꯛ ꯄꯨꯔꯥ ꯄꯨꯔꯥ ꯀꯌꯥꯃꯠ ꯐꯥꯎꯕꯒꯤ ꯑꯣꯏꯅ ꯍꯤꯐꯥꯖꯠ ꯇꯧꯕꯤꯁꯅꯨ꯫ ꯑꯩꯈꯣꯏ ꯑꯜꯂꯥꯍꯗ ꯗꯨꯋꯥꯁꯨ ꯇꯧꯁꯤ, ꯇꯧꯕ ꯌꯥꯕ ꯎꯄꯥꯏ ꯇꯧꯍꯧꯁꯤ ꯍꯥꯏꯖꯕꯁꯤꯅꯤ꯫ ꯑꯜꯂꯥꯍ ꯄꯥꯛꯅ ꯑꯩꯈꯣꯏꯒꯤ ꯑꯧꯀꯥꯐꯀꯤ ꯖꯃꯤꯟ ꯈꯨꯗꯤꯡꯃꯛ ꯂꯣꯏꯅ ꯄꯨꯔꯥ ꯄꯨꯔꯥ ꯍꯤꯐꯥꯖꯠ ꯇꯧꯕꯤ ꯑꯣꯏꯁꯅꯨ꯫ وآخر دعوانا أن الحمد لله رب العالمين. ꯑꯜꯍꯝꯗꯨꯂꯤꯜꯂꯥꯍ, ꯃꯨꯐꯇꯤ ꯁꯥꯍꯕꯅ ꯌꯥꯝꯅ ꯃꯔꯨ ꯑꯣꯏꯕ ꯋꯥꯐꯝ ꯈꯔ ꯊꯝꯕꯤꯈ꯭ꯔꯦ꯫ ꯃꯁꯤ ꯑꯩꯈꯣꯏ ꯈꯨꯗꯤꯡꯃꯛ ꯏꯁꯥꯒꯤ ꯇꯧꯗ꯭ꯔꯕ ꯌꯥꯗ꯭ꯔꯕ ꯏꯊꯧ ꯑꯃꯅꯤ ꯍꯥꯏꯅ ꯃꯁꯤꯒꯤ ꯊꯕꯛ ꯑꯁꯤ ꯄꯥꯡꯊꯣꯛꯃꯤꯟꯅꯁꯤ꯫ ꯍꯧꯖꯤꯛ ꯐꯥꯎꯕꯗ ꯊꯥꯈ꯭ꯔꯤꯕ ꯃꯤꯑꯣꯏ ꯃꯁꯤꯡ ꯑꯁꯤ ꯌꯥꯝꯗ꯭ꯔꯤ꯫ ꯑꯗꯨꯅ ꯑꯩꯈꯣꯏ ꯈꯨꯗꯤꯡꯃꯛ, ꯑꯩ ꯏꯁꯥꯁꯨ ꯊꯥꯕ ꯑꯃꯗꯤ ꯃꯁꯤ ꯊꯥꯕ ꯍꯩꯇꯕ ꯃꯤꯑꯣꯏꯁꯤꯡꯒꯤ ꯃꯣꯕꯥꯏꯜꯁꯨ ꯂꯧꯔꯒ ꯑꯩꯈꯣꯏ ꯏꯁꯥ ꯏꯁꯥꯅ ꯍꯥꯏꯔꯤꯕ ꯃꯦꯁꯦꯖ ꯑꯁꯤ ꯊꯥꯃꯤꯟꯅꯁꯤ꯫ ꯃꯦꯁꯦꯖ ꯑꯁꯤ ꯊꯥꯅꯤꯡꯉꯥꯏꯒꯤꯗꯃꯛꯇ ꯑꯍꯥꯟꯕꯗ ꯑꯩꯈꯣꯏꯅ ꯁ꯭ꯀ꯭ꯔꯤꯟꯗ ꯎꯔꯤꯕ QR code ꯑꯁꯤ ꯁ꯭ꯀꯦꯟ ꯇꯧꯔꯒ ꯊꯥꯕ ꯑꯣꯞꯁꯟ ꯑꯃꯅ꯫ QR code ꯑꯁꯤ ꯒꯨꯒꯜꯒꯤ ꯀꯔꯤꯗ ꯆꯪꯉꯒ, ꯀ꯭ꯔꯣꯝ ꯕ꯭ꯔꯥꯎꯖꯔꯗ ꯆꯪꯉꯒ ꯑꯩꯈꯣꯏꯅ QR code ꯑꯁꯤ ꯁ꯭ꯀꯦꯟ ꯇꯧꯕ ꯃꯇꯝꯗ ꯑꯗꯨꯃꯛ ꯊꯣꯛꯂꯛꯀꯅꯤ꯫ ꯍꯥꯏꯔꯤꯕ ꯊꯣꯛꯂꯛꯂꯤꯕ ꯑꯗꯨꯒꯤꯗꯨꯗ ꯑꯩꯈꯣꯏꯅ ꯅꯝꯂꯒ ꯑꯗꯨꯝ ꯃꯦꯁꯦꯖ ꯑꯁꯤ ꯊꯥꯈꯤꯕ ꯌꯥꯏ꯫ ꯁ꯭ꯀꯦꯟ ꯑꯁꯤ ꯑꯩꯈꯣꯏ ꯑꯁꯨꯝꯅ ꯇꯧꯒꯅꯤ꯫ ꯁ꯭ꯀꯦꯟ ꯇꯧꯕ ꯃꯇꯝꯗ ꯂꯤꯡ ꯑꯃ ꯊꯣꯛꯂꯛꯀꯅꯤ꯫ ꯍꯥꯏꯔꯤꯕ ꯂꯤꯡꯗꯨꯗ ꯅꯝꯕ ꯃꯇꯝꯗ ꯑꯣꯜ ꯏꯟꯗꯤꯌꯥ ꯃꯨꯁꯂꯤꯝ ꯄꯔꯁꯅꯦꯜ ꯂꯣ ꯕꯣꯔꯗꯀꯤ ꯑꯗꯨꯒꯨꯝꯂꯕ ꯄꯦꯖ ꯑꯃ ꯍꯥꯡꯂꯛꯀꯅꯤ꯫ ꯃꯊꯪ ꯇꯥꯔꯛꯄꯗ ꯑꯣꯄꯟ ꯖꯤꯃꯦꯜ ꯍꯥꯏꯔꯤꯕ ꯑꯗꯨꯗ ꯑꯩꯈꯣꯏꯅ ꯆꯪꯂꯒ ꯏꯁꯥꯒꯤ ꯖꯤꯃꯦꯜ ꯍꯥꯡꯗꯣꯔꯛꯂꯒꯅꯤ꯫ ꯖꯤꯃꯦꯜ ꯑꯗꯨ ꯍꯥꯡꯂꯛꯂꯕ ꯃꯇꯨꯡꯗ ꯑꯩꯈꯣꯏꯅ ꯃꯦꯁꯦꯖ ꯑꯁꯤ ꯊꯥꯅꯤꯡꯉꯥꯏꯒꯤꯗꯃꯛꯇ ꯀꯔꯤꯝꯇ ꯇꯧꯔꯔꯣꯏ꯫ ꯑꯔꯣꯏꯕꯗ ꯏꯁꯥꯒꯤ ꯃꯤꯡ ꯈꯛꯇꯪ ꯊꯥꯖꯟꯕꯤꯕ꯫ ꯏꯁꯥꯒꯤ ꯃꯤꯡ ꯑꯁꯤ ꯊꯥꯕ ꯂꯣꯏꯔꯒ ꯊꯥꯅꯤꯡꯉꯥꯏꯒꯤ ꯑꯣꯞꯁꯟ, ꯃꯦꯁꯦꯖ ꯊꯥꯅꯤꯡꯉꯥꯏꯒꯤ ꯑꯦꯔꯣ ꯑꯃ ꯄꯤꯔꯤꯕ ꯑꯗꯨꯗ ꯅꯝꯃꯒ ꯊꯥꯕ ꯃꯇꯝꯗ ꯑꯗꯨꯝ ꯑꯩꯈꯣꯏ ꯍꯥꯏꯔꯤꯕ ꯃꯦꯁꯦꯖ ꯑꯗꯨ ꯃꯈꯣꯏꯗ ꯊꯥꯈ꯭ꯔꯦ꯫ ꯃꯤ ꯃꯁꯤꯡ ꯄꯥꯕꯗ ꯑꯗꯨꯝ ꯌꯥꯎꯈ꯭ꯔꯒꯅꯤ꯫ ꯑꯗꯨꯒ ꯁ꯭ꯀꯦꯟ ꯇꯧꯕ ꯌꯥꯗꯕ ꯃꯤꯑꯣꯏꯁꯤꯡꯒꯤ ꯃꯣꯕꯥꯏꯜꯗ, ꯍꯥꯏꯕꯗꯤ ꯀꯅꯥ ꯀꯅꯥꯒꯨꯝꯕꯒꯤ ꯃꯣꯕꯥꯏꯜꯗ QR code, ꯒꯨꯒꯜꯗ QR code scan ꯇꯧꯕ ꯌꯥꯗꯕ ꯌꯥꯎꯏ꯫ ꯑꯗꯨꯒꯤꯗꯃꯛꯇ ꯃꯈꯥꯗ, ꯚꯤꯗꯤꯑꯣꯒꯤ ꯃꯈꯥꯗ ꯗꯤꯁꯀ꯭ꯔꯤꯞꯁꯟꯗ ꯑꯩꯅ ꯂꯤꯡ ꯑꯃ ꯄꯤꯖꯈ꯭ꯔꯕꯅꯤ꯫ ꯍꯥꯏꯔꯤꯕ ꯂꯤꯡ ꯑꯗꯨꯗ ꯀꯔꯝꯅ ꯆꯪꯒꯅꯤ ꯍꯥꯏꯕ ꯃꯇꯝꯗ, ꯑꯩꯈꯣꯏ ꯑꯍꯥꯟꯕꯗ ꯑꯩꯈꯣꯏꯅ ꯌꯨꯇꯨꯕꯇ ꯚꯤꯗꯤꯑꯣ ꯑꯃ ꯌꯦꯡꯂꯤ, ꯍꯥꯏꯕꯗꯤ ꯑꯩꯅ ꯍꯧꯖꯤꯛ ꯊꯥꯒꯠꯂꯛꯂꯤꯕ ꯚꯤꯗꯤꯑꯣ ꯑꯁꯤ ꯃꯌꯥꯝꯅ ꯌꯦꯡꯂꯤ꯫ ꯑꯩꯅ ꯍꯧꯖꯤꯛ ꯎꯠꯂꯤꯕ ꯚꯤꯗꯤꯑꯣ ꯑꯁꯤꯗꯤ ꯍꯥꯟꯅ ꯃꯃꯥꯡꯗ ꯊꯥꯒꯠꯈꯤꯕ ꯚꯤꯗꯤꯑꯣꯒꯤꯅꯤ꯫ ꯑꯗꯨꯒ ꯑꯁꯨꯝꯅ ꯍꯔ ꯚꯤꯗꯤꯑꯣ ꯈꯨꯗꯤꯡꯃꯛ ꯚꯤꯗꯤꯑꯣꯗꯨꯒꯤ ꯃꯈꯥꯗ ꯚꯤꯗꯤꯑꯣ ꯑꯁꯤ ꯃꯤ ꯀꯌꯥꯝꯅ ꯌꯦꯡꯈ꯭ꯔꯦ ꯑꯃꯗꯤ ꯅꯨꯃꯤꯠ ꯀꯌꯥꯅꯤ ꯁꯨꯔꯦ ꯍꯥꯏꯕ ꯑꯗꯨ ꯊꯥ ꯄꯤꯛꯅ ꯊꯥꯔꯤꯕ ꯑꯗꯨꯒꯤ ꯅꯥꯀꯟꯗ ꯃꯣꯔ ꯍꯥꯏꯅ ꯊꯥꯔꯒ ꯑꯃ ꯌꯥꯎꯕꯅꯤ ꯍꯥꯏꯅ ꯃꯣꯔ ꯍꯥꯏꯅ ꯊꯥꯔꯤꯗꯨꯗ ꯅꯝꯕ ꯃꯇꯝꯗ ꯑꯩꯅ ꯄꯤꯖꯈ꯭ꯔꯤꯕ ꯂꯤꯡ ꯑꯁꯤ ꯃꯈꯥꯗ ꯑꯗꯨꯝ ꯂꯩꯔꯝꯂꯒꯅꯤ꯫ ꯍꯥꯏꯔꯤꯕ ꯂꯤꯡꯗꯨꯗ ꯑꯩꯈꯣꯏꯅ ꯉꯂꯞꯇꯪ ꯅꯝꯖꯤꯜꯂ ꯊꯝꯕ ꯃꯇꯝꯗ ꯀꯣꯄꯤ ꯇꯧꯈ꯭ꯔꯒꯅꯤ꯫ ꯂꯤꯡ ꯑꯗꯨ ꯀꯣꯄꯤ ꯇꯧꯈ꯭ꯔꯕ ꯃꯇꯨꯡꯗ ꯑꯩꯈꯣꯏ ꯒꯨꯒꯜ ꯀ꯭ꯔꯣꯝꯗ ꯆꯪꯁꯤꯜꯂꯛꯑꯅꯤ꯫ ꯒꯨꯒꯜ ꯀ꯭ꯔꯣꯝꯗ ꯆꯪꯉꯛꯄ ꯃꯇꯝꯗ ꯑꯁꯨꯝꯅ ꯏꯟꯇꯔꯐꯦꯁ ꯑꯃ ꯊꯣꯛꯂꯛꯀꯅꯤ꯫ ꯊꯣꯛꯂꯛꯏꯕ ꯏꯟꯇꯔꯐꯦꯁꯇꯨꯗ ꯑꯩꯈꯣꯏꯅ ꯉꯥꯏꯍꯥꯛꯇꯪ ꯅꯝꯖꯤꯜꯂ ꯊꯝꯕ ꯃꯇꯝꯗ ꯉꯁꯥꯏꯒꯤ ꯑꯩꯈꯣꯏꯅ ꯑꯁꯣꯝꯗꯒꯤ ꯀꯣꯄꯤ ꯇꯧꯔꯛꯈꯤꯕ ꯄꯣꯠ ꯑꯗꯨ ꯁꯤꯗ ꯄꯦꯁ ꯇꯧꯔꯅꯤ꯫ ꯄꯦꯁ ꯇꯧꯕ ꯃꯇꯝꯗ ꯋꯥꯛꯐ ꯕꯣꯔꯗꯀꯤ ꯑꯦꯛꯇꯨꯒꯤ ꯃꯇꯥꯡꯗ ꯊꯣꯛꯂꯛꯂꯅꯤ꯫ ꯍꯥꯏꯔꯤꯕ ꯑꯁꯤꯗ ꯑꯩꯈꯣꯏꯅ ꯀ꯭ꯂꯤꯛ ꯇꯧꯔꯒ ꯂꯤꯡꯗꯨꯗ ꯅꯝꯕ ꯃꯇꯝꯗ All India Muslim Personal Law Boardꯀꯤ ꯑꯗꯨꯒꯨꯝꯂꯕ ꯄꯦꯖ ꯑꯃ ꯍꯥꯡꯂꯛꯀꯅꯤ꯫ ꯃꯊꯪ ꯇꯥꯔꯛꯄꯗ ꯑꯣꯄꯟ ꯖꯤꯃꯦꯜ ꯍꯥꯏꯔꯤꯕ ꯑꯗꯨꯗ ꯑꯩꯈꯣꯏꯅ ꯆꯪꯂꯒ ꯏꯁꯥꯒꯤ ꯖꯤꯃꯦꯜ ꯍꯥꯡꯗꯣꯔꯛꯂꯒꯅꯤ꯫ ꯃꯦꯁꯦꯖ ꯑꯁꯤ ꯊꯥꯅꯤꯡꯉꯥꯏꯒꯤꯗꯃꯛꯇ ꯀꯔꯤꯝꯇ ꯇꯧꯔꯔꯣꯏ꯫ ꯑꯔꯣꯏꯕꯗ ꯏꯁꯥꯒꯤ ꯃꯤꯡ ꯈꯛꯇꯪ ꯊꯥꯖꯟꯕꯤꯕ꯫ ꯏꯁꯥꯒꯤ ꯃꯤꯡ ꯑꯁꯤ ꯊꯥꯕ ꯂꯣꯏꯔꯒ ꯊꯥꯅꯤꯡꯉꯥꯏꯒꯤ ꯑꯣꯞꯁꯟ, ꯃꯦꯁꯦꯖ ꯊꯥꯅꯤꯡꯉꯥꯏꯒꯤ ꯑꯦꯔꯣ ꯑꯃ ꯄꯤꯔꯤꯕ ꯑꯗꯨꯗ ꯅꯝꯃꯒ ꯊꯥꯕ ꯃꯇꯝꯗ ꯑꯗꯨꯝ ꯑꯩꯈꯣꯏ ꯍꯥꯏꯔꯤꯕ ꯃꯦꯁꯦꯖ ꯑꯗꯨ ꯃꯈꯣꯏꯗ ꯊꯥꯈ꯭ꯔꯦ꯫ ꯃꯤ ꯃꯁꯤꯡ ꯄꯥꯕꯗ ꯑꯗꯨꯝ ꯌꯥꯎꯈ꯭ꯔꯒꯅꯤ꯫